ꯉꯔꯥꯡꯁꯦ ꯑꯩꯈꯣꯏ ꯗ ꯀ꯭ꯔꯣꯁꯤꯡ ꯂꯥꯏꯟꯒ ꯑꯗꯨꯒ ꯅꯝꯕꯔ 7 ꯇꯤꯝꯒꯀꯣ ꯑꯩꯈꯣꯏꯒꯤ ꯋꯥꯉꯨꯗ ꯂꯩꯔꯤꯕ ꯔꯤꯂꯤꯐ ꯀꯦꯝ ꯃꯉꯥꯗ ꯆꯠꯆꯔꯨꯏꯕꯀꯣ꯫ ꯑꯗꯣ ꯔꯤꯂꯤꯐ ꯀꯦꯝꯁꯦ ꯑꯩꯈꯣꯏ ꯃꯉꯥ ꯃꯃꯤꯡ ꯍꯥꯏꯔꯛꯀꯦꯀꯣ꯫ ꯑꯍꯥꯟꯕꯗ ꯑꯩꯈꯣꯏ ꯋꯥꯉꯨ ꯇꯦꯔꯥ ꯂꯨꯄꯥ ꯃꯔꯨꯞ ꯔꯤꯂꯤꯐ ꯀꯦꯝ ꯀꯧꯕ ꯑꯃ, ꯑꯗꯨꯒ ꯋꯥꯉꯨ ꯆꯨꯊꯦꯛ ꯂꯩꯀꯥꯏ ꯔꯤꯂꯤꯐ ꯀꯦꯝ ꯀꯧꯕ ꯑꯃ, ꯑꯗꯨꯒ ꯋꯥꯉꯨ ꯂꯤꯌꯥ ꯔꯤꯂꯤꯐ ꯀꯦꯝ ꯀꯧꯕ ꯑꯃꯒ, ꯑꯗꯨꯒ ꯋꯥꯉꯨ ꯇꯦꯔꯥ ꯍꯥꯏ ꯁ꯭ꯀꯨꯜ ꯔꯤꯂꯤꯐ ꯀꯦꯝ ꯑꯃꯅ, ꯑꯗꯨꯒ ꯋꯥꯉꯨ ꯆꯤꯡꯒꯣꯡꯂꯩ ꯔꯤꯂꯤꯐ ꯀꯦꯝ ꯀꯧꯕ ꯃꯉꯥꯁꯦ ꯑꯩꯈꯣꯏ ꯉꯔꯥꯡ ꯗ ꯀ꯭ꯔꯣꯁꯤꯡ ꯂꯥꯏꯟꯒ ꯅꯝꯕꯔ 7 ꯇꯤꯝꯒ ꯆꯠꯆꯔꯨꯏꯕꯀꯣ꯫ ꯁꯤꯗ ꯑꯩꯈꯣꯏ ꯔꯤꯂꯤꯐ ꯀꯦꯝꯗ ꯂꯩꯔꯤꯕ ꯑꯩꯈꯣꯏꯒꯤ ꯀꯃꯤꯇꯤꯒꯤ ꯀꯩꯅꯣꯁꯤꯡꯁꯤꯒ ꯋꯥ ꯇꯥꯟꯅꯖꯔꯒ ꯃꯣꯏꯒꯤ ꯔꯤꯂꯤꯐ ꯀꯦꯝꯗ ꯀꯩ ꯀꯩ ꯑꯋꯥꯠ ꯑꯄꯥ ꯂꯩꯒꯦꯗꯣ ꯑꯗꯨꯒꯤ ꯀꯩꯅꯣꯁꯨ ꯍꯪꯖꯔꯛꯏ ꯍꯥꯏꯇꯥꯔꯦ꯫ ꯑꯗꯣ ꯑꯩꯈꯣꯏꯒꯤ ꯃꯣꯏꯗꯒꯤ ꯍꯪꯉꯛꯀꯥꯟꯗ ꯃꯣꯏ ꯂꯤꯁ ꯑꯃ ꯑꯩꯈꯣꯏꯅ ꯂꯧꯈꯠꯆꯔꯦꯕ, ꯑꯋꯥꯠ ꯑꯄꯥꯁꯤꯡꯗꯣ ꯃꯣꯏꯗꯒꯤ ꯍꯪꯉꯒ ꯑꯩꯈꯣꯏꯅ ꯃꯊꯪꯗ ꯑꯃꯨꯛ ꯆꯠꯄꯗ ꯑꯩꯈꯣꯏ ꯐꯣꯂꯣ ꯑꯞ ꯇꯧꯖꯕ ꯑꯣꯏꯅ ꯗꯔꯀꯥꯔ ꯂꯩꯕ ꯄꯣꯠ ꯆꯩꯁꯤꯡꯗꯣ ꯑꯩꯈꯣꯏꯅ ꯑꯃꯨꯛ ꯀꯩꯅꯣ ꯇꯧꯔꯨꯗꯣꯏꯅꯦꯕ, ꯅꯝꯕꯔ 7 ꯇꯤꯝꯒ ꯂꯣꯏꯅꯅ ꯄꯨꯟꯃꯤꯟꯅꯔꯒ ꯑꯩꯈꯣꯏ ꯑꯃꯨꯛ ꯃꯈꯥ ꯇꯥꯅ ꯑꯃꯨꯛ ꯆꯠꯈꯤꯅꯤꯀꯣ꯫ ꯑꯗꯨꯗ ꯉꯔꯥꯡꯁꯦ ꯑꯩꯈꯣꯏꯅ ꯆꯠꯃꯤꯟꯅꯕꯁꯦ ꯀꯃꯥꯏꯅ ꯇꯧꯒꯦꯗ, ꯑꯩꯈꯣꯏ ꯅꯝꯕꯔ 7ꯒꯤ ꯇꯤꯝꯁꯦ ꯍꯧꯖꯤꯛ ꯃꯅꯤꯄꯨꯔꯁꯤꯗ ꯑꯩꯈꯣꯏ hot water bag distribution campaign ꯑꯃ ꯆꯠꯊꯔꯤꯕ꯫ ꯑꯩꯈꯣꯏ ꯋꯥꯇꯔ ꯕꯦꯒꯁꯦ ꯁꯤ ꯑꯩꯈꯣꯏ ꯃꯅꯤꯄꯨꯔ ꯁꯤꯟꯕ ꯊꯨꯡꯅ ꯑꯩꯈꯣꯏ ꯁꯤ ꯌꯦꯟꯊꯣꯛꯅꯕ ꯀꯦꯝꯄꯦꯟ ꯑꯃ ꯆꯠꯊꯔꯤꯕ꯫ ꯁꯤꯗꯩꯁꯤꯗ ꯀꯅꯥ ꯀꯅꯥꯅ ꯀꯩꯅꯣ ꯑꯣꯏꯒꯦ, ꯀꯅꯥ ꯀꯅꯥꯅ ꯐꯪꯕ ꯌꯥꯒꯦ ꯍꯥꯏ ꯀꯥꯟꯗ ꯁꯤꯒꯤ ꯍꯣꯠ ꯋꯥꯇꯔ ꯕꯦꯒꯁꯦ ꯑꯩꯈꯣꯏꯒꯤ ꯁꯦꯅꯤꯌꯔ ꯁꯤꯇꯤꯖꯦꯟꯁꯤꯡꯗ, ꯑꯗꯨꯒ ꯑꯩꯈꯣꯏ ꯗꯤꯁꯦꯕꯤꯂꯤꯇꯤꯁꯤꯡꯗ, ꯑꯗꯨꯒ ꯑꯩꯈꯣꯏ ꯍꯦꯜꯊ ꯏꯁꯨꯁ ꯂꯩꯔꯕ ꯃꯤꯑꯣꯏꯁꯤꯡꯗ, ꯑꯗꯨꯒ ꯑꯩꯈꯣꯏ ꯃꯤꯔꯣꯜꯂꯕꯤ ꯃꯃꯥꯁꯤꯡꯗ, ꯑꯗꯨꯒ ꯑꯩꯈꯣꯏ ꯂꯦꯛꯇꯦꯇꯤꯡ ꯃꯥꯗꯔꯁꯤꯡꯗ, ꯑꯗꯨ ꯁꯤꯒꯤ ꯍꯥꯏꯔꯤꯕ ꯍꯣꯠ ꯋꯥꯇꯔ ꯕꯦꯒꯁꯦ ꯁꯤ ꯐꯪꯕꯒꯤ ꯈꯨꯗꯣꯡꯆꯥꯕ ꯂꯩꯕ꯫ ꯑꯗꯣ ꯁꯤ ꯈꯪꯗ꯭ꯔꯤꯉꯩ ꯃꯃꯥꯡꯗ ꯑꯩꯈꯣꯏ ꯅꯝꯕꯔ 7 ꯍꯥꯏꯁꯦ ꯀꯩꯅꯣ ꯍꯥꯏꯕꯗꯣ ꯃꯌꯥꯝ ꯈꯪꯅꯤꯡꯉꯝꯒꯅꯤ꯫ ꯅꯝꯕꯔ 7ꯁꯦ ꯀꯩꯅꯣ, ꯀꯅꯥꯅꯣ ꯈꯪꯅꯤꯡꯉꯝꯒꯅꯤ꯫ ꯑꯗꯣ ꯅꯝꯕꯔ 7ꯁꯦ ꯀꯔꯤꯅꯣ ꯈꯪꯗꯅ ꯑꯩꯈꯣꯏ ꯁꯤ ꯑꯩꯈꯣꯏ ꯏꯌꯥꯝꯕ ꯑꯃꯒ ꯉꯔꯥꯡ ꯋꯥꯔꯤ ꯁꯥꯟꯅꯖꯕꯅꯦꯕ, ꯅꯝꯕꯔ 7ꯁꯦ ꯀꯃꯥꯏꯅ ꯇꯧꯕꯅꯣ, ꯃꯣꯏꯅ ꯀꯔꯤ ꯀꯔꯤ ꯇꯧꯏ ꯍꯥꯏꯕꯗꯣ ꯋꯥꯔꯤ ꯁꯥꯟꯅꯖꯕꯅꯦꯕ꯫ ꯑꯗꯣ ꯀꯃꯥꯏꯅ ꯇꯧꯕꯅꯣ ꯑꯗꯣ ꯑꯩꯈꯣꯏ ꯁꯤ ꯏꯌꯥꯝꯕꯁꯤꯗꯤ ꯀꯩꯅꯣ ꯍꯥꯏꯗꯣ ꯑꯃꯨꯛ ꯇꯥꯃꯤꯟꯅꯁꯤ ꯃꯌꯥꯝ, ꯚꯤꯗꯤꯑꯣꯁꯦ ꯌꯦꯡꯃꯤꯟꯅꯔꯒ ꯍꯥꯏꯐꯦꯠꯇꯪ ꯍꯥꯏꯕꯤꯌꯨꯅꯦ꯫ ꯁꯨꯃꯥꯏꯅ ꯇꯧꯖꯕꯅꯦ, ꯅꯝꯕꯔ 7ꯁꯦ ꯑꯍꯥꯟꯕꯗ ꯅꯝꯕꯔ 7ꯁꯦ ꯀꯔꯝꯕ ꯒ꯭ꯔꯨꯞꯅꯣ ꯍꯥꯏꯕꯁꯦ ꯑꯩ ꯍꯥꯏꯐꯦꯠꯇꯪ ꯊꯝꯖꯒꯦ꯫ ꯅꯝꯕꯔ 7ꯁꯦ ꯑꯍꯥꯟꯕꯗ ꯑꯁꯦꯡꯕꯗꯤ ꯃꯄꯥꯟ ꯂꯝꯗ ꯂꯩꯕ ꯃꯩꯇꯩ ꯗꯥꯏꯁꯄꯣꯔꯥꯁꯤꯡꯅ ꯄꯨꯟꯁꯤꯜꯂꯒ ꯑꯍꯥꯟꯕ ꯍꯧꯔꯛꯄꯗ ꯍꯥꯏꯇꯥꯔꯦ, ꯁꯦꯝꯃꯒ ꯂꯥꯟꯁꯦ ꯍꯦꯛ ꯍꯧꯔꯛꯄꯗꯒꯤ ꯑꯩꯈꯣꯏꯅ ꯍꯥꯏꯗꯤ ꯉꯝꯖꯕ ꯍꯥꯏꯇꯥꯔꯦ, ꯃꯇꯦꯡ ꯍꯥꯏꯇꯥꯔꯦ, ꯔꯤꯂꯤꯐ ꯀꯦꯝ ꯑꯗꯒꯤꯗꯤ ꯑꯇꯩ ꯑꯇꯩ ꯑꯋꯥ ꯑꯅꯥ ꯇꯥꯔꯕꯁꯤꯡꯗ ꯑꯉꯝꯕ ꯈꯔꯇꯪ ꯑꯩꯈꯣꯏꯅ ꯁꯨꯝ ꯍꯥꯏꯗꯤ ꯄꯤꯖꯕꯅꯦ ꯍꯥꯏꯇꯥꯔꯦ꯫ ꯑꯗꯨꯗꯣ ꯍꯧꯖꯤꯛꯀꯤ ꯑꯣꯏꯅꯗꯤ ꯍꯧꯖꯤꯛ ꯂꯩꯔꯤꯕ ꯅꯝꯕꯔ 7ꯁꯤꯗꯤ ꯑꯩꯈꯣꯏꯅꯁꯨ ꯃꯇꯝꯒꯤ ꯃꯇꯨꯡ ꯏꯟꯅ ꯈꯔ ꯈꯔ ꯆꯦꯟꯖ ꯂꯥꯛꯄꯅꯤꯅ ꯅꯝꯕꯔ 7ꯁꯦ ꯑꯗꯨꯝ ꯒ꯭ꯔꯨꯞꯁꯦ ꯃꯥꯁꯦ ꯌꯨꯅꯥꯅꯤꯃꯁ ꯒ꯭ꯔꯨꯞ ꯑꯃꯈꯛꯅꯤ꯫ ꯑꯗꯨꯝ ꯃꯌꯥꯝꯅ ꯌꯥꯎꯅꯤꯡꯕ ꯌꯥꯎꯔꯒ ꯃꯤ ꯃꯌꯥꯝꯒꯤ ꯑꯗꯨꯝ ꯃꯣꯠ ꯑꯄꯥꯝꯕ ꯂꯣꯏ ꯐꯣꯡꯗꯣꯛꯄ ꯍꯥꯏꯇꯥꯔꯦ꯫ ꯍꯧꯖꯤꯛꯇꯤ ꯃꯩꯇꯩ ꯗꯥꯏꯁꯄꯣꯔꯥ ꯈꯛꯇꯪ ꯌꯥꯎꯗ꯭ꯔꯦ꯫ ꯌꯥꯝ ꯅꯨꯡꯉꯥꯏꯕ ꯄꯥꯎ ꯍꯥꯏꯔꯒꯗꯤ ꯃꯅꯤꯄꯨꯔꯗ ꯂꯩꯕ ꯃꯩꯇꯩ ꯃꯆꯥ ꯃꯌꯥꯝ ꯑꯃꯈꯛꯅ ꯌꯥꯎꯔꯒ ꯃꯣꯏꯅ ꯑꯉꯝ ꯑꯉꯝꯕ ꯃꯇꯦꯡ ꯄꯥꯡꯕꯤꯕ ꯍꯥꯏꯇꯥꯔꯦ꯫ ꯑꯦꯛꯖꯥꯝꯄꯜ ꯑꯃ ꯑꯣꯏꯅ ꯍꯥꯏꯔꯕꯗ, ꯄꯥꯕꯨꯡ ꯋꯥꯔꯜ ꯃꯩꯇꯩ ꯀꯥꯎꯟꯁꯤꯜꯒꯤ ꯅꯕꯀꯤꯁꯣꯔ ꯌꯥꯎꯕꯤ, ꯑꯗꯒꯤꯗꯤ ꯗꯥꯛꯇꯔ ꯂꯦꯅꯤꯟ ꯌꯥꯎꯕꯤ, ꯑꯗꯒꯤꯗꯤ ꯑꯗꯨꯝ ꯐꯅꯌꯥꯝ ꯌꯥꯎꯔꯦ꯫ ꯑꯗꯨꯝ ꯌꯥꯎꯕ, ꯗꯥꯏꯔꯦꯛ ꯌꯥꯎꯗ꯭ꯔꯒꯁꯨ ꯑꯩꯈꯣꯏꯅ ꯑꯌꯥꯝꯕ ꯁ꯭ꯄꯦꯁꯦꯜ ꯒꯦꯁꯇ ꯀꯧꯖꯕꯁꯦ, ꯁꯅꯥꯌꯥꯏꯃ ꯅꯨꯡꯕꯁꯦ ꯑꯗꯨꯝ ꯀꯧꯖꯩ꯫ ꯃꯈꯜ ꯃꯈꯜ ꯃꯌꯥꯝ, ꯑꯗꯒꯤ ꯃꯩꯔꯥ ꯄꯥꯏꯕꯤꯒꯤ ꯃꯈꯜ ꯃꯈꯜ ꯃꯤ ꯃꯌꯥꯝ ꯑꯃ ꯀꯧꯖꯔꯦ꯫ ꯑꯗꯨꯝ ꯌꯥꯎꯖꯕꯗ ꯍꯥꯏꯇꯥꯔꯦ꯫ ꯑꯗꯣ ꯑꯩꯈꯣꯏ ꯉꯁꯤ ꯑꯈꯟꯅꯕ ꯑꯣꯏꯅ ꯁꯤꯗ ꯂꯥꯛꯏꯁꯦ, ꯑꯩꯈꯣꯏꯅ ꯅꯝꯕꯔ 7ꯅ ꯑꯩꯈꯣꯏꯅ ꯍꯧꯖꯤꯛ ꯀꯟꯅ ꯆꯠꯊꯖꯕ ꯍꯥꯏꯇꯥꯔꯦ꯫ ꯂꯣꯏꯁꯤꯜꯂꯛꯄꯒꯤ ꯑꯣꯏꯔꯛꯄ ꯍꯥꯏꯇꯥꯔꯦ꯫ ꯍꯣꯠ ꯋꯥꯇꯔ ꯕꯦꯒ ꯀꯦꯝꯄꯦꯟ ꯍꯥꯏꯇꯥꯔꯦ꯫ ꯍꯣꯠ ꯋꯥꯇꯔ ꯕꯦꯒ ꯀꯦꯝꯄꯦꯟꯁꯦ ꯑꯩꯈꯣꯏꯅ ꯃꯅꯤꯄꯨꯔꯁꯤꯗ ꯑꯌꯥꯝꯕ ꯑꯩꯈꯣꯏꯅ ꯆꯠꯄ ꯉꯝꯖꯕꯈꯩ ꯆꯥꯡꯁꯦ ꯑꯩꯈꯣꯏꯅ ꯍꯣꯠ ꯋꯥꯇꯔ ꯕꯦꯒꯁꯦ ꯊꯤꯟꯅꯕ ꯍꯣꯠꯅꯖꯕꯅꯤ꯫ ꯍꯣꯠ ꯋꯥꯇꯔ ꯕꯦꯒꯁꯤꯡꯁꯦ ꯑꯩꯈꯣꯏꯅ ꯀꯅꯥ ꯀꯅꯥꯗ ꯗꯦꯂꯤꯚꯔ ꯇꯧꯗꯣꯏꯅꯣ ꯍꯥꯏꯔꯒꯗꯤ, ꯁꯦꯅꯤꯌꯔ ꯁꯤꯇꯤꯖꯦꯟ, ꯆꯍꯤ 60ꯒꯤ ꯃꯊꯛ, ꯑꯗꯒꯤꯗꯤ ꯄ꯭ꯔꯦꯒꯅꯦꯟ ꯋꯨꯃꯦꯟ, ꯑꯗꯒꯤꯗꯤ ꯂꯦꯛꯇꯦꯇꯤꯡ ꯋꯨꯃꯦꯟ, ꯑꯗꯒꯤꯗꯤ ꯗꯤꯁꯑꯦꯕꯤꯂꯤꯇꯤꯁ, ꯑꯗꯒꯤꯗꯤ ꯍꯦꯜꯊ ꯏꯁꯨ ꯂꯩꯕꯈꯩ, ꯁꯤ ꯃꯌꯥꯝꯁꯤꯡꯁꯤꯗ ꯑꯩꯈꯣꯏꯅ ꯄꯤꯖꯕꯅꯦ꯫ ꯑꯗꯨꯒ ꯉꯁꯤ ꯑꯩꯈꯣꯏꯅ ꯁꯤꯗ ꯂꯥꯛꯆꯔꯤꯁꯤꯅ, ꯉꯁꯥꯏꯒꯤ ꯑꯩꯈꯣꯏꯅ ꯉꯁꯤꯐꯥꯎꯗ ꯑꯩꯈꯣꯏꯅ ꯍꯣꯠ ꯋꯥꯇꯔ ꯕꯦꯒꯁꯤꯒꯤ ꯀꯦꯝꯄꯦꯟ ꯆꯠꯊꯔꯛꯄꯗ ꯑꯇꯩ ꯑꯇꯩ ꯃꯐꯝ ꯃꯌꯥꯝ ꯑꯃꯈꯛ ꯆꯠꯆꯈ꯭ꯔꯦ ꯍꯥꯏꯇꯥꯔꯦ꯫ ꯑꯗꯣ ꯉꯁꯤꯒꯤ ꯑꯣꯏꯅ ꯑꯩꯈꯣꯏꯒꯤ ꯁꯦꯗꯨꯜꯁꯤꯗ ꯋꯥꯉꯨꯒꯤ ꯂꯩꯖꯕ, ꯑꯗꯨꯅ ꯋꯥꯉꯨꯒꯤꯁꯦ ꯉꯁꯤꯒꯤꯗ ꯑꯩꯈꯣꯏꯅ ꯂꯣꯏꯁꯤꯟꯕ ꯉꯝꯃꯒꯗꯤ ꯋꯥꯉꯨꯁꯦ ꯑꯌꯥꯝꯕ ꯑꯗꯨꯃꯥꯏꯅ ꯗ꯭ꯔꯣꯞ ꯇꯧꯖꯔꯝꯒꯦꯅ ꯍꯣꯠꯅꯖꯕꯅꯤ꯫ ꯌꯥꯝ ꯅꯨꯡꯉꯥꯏꯖꯔꯦ꯫ ꯑꯩꯈꯣꯏ ꯅꯝꯕꯔ 7ꯒꯤ ꯁꯥꯏꯠꯇꯒꯤꯁꯨ ꯑꯩꯈꯣꯏꯒꯤ ꯅꯝꯕꯔ 7ꯅ ꯉꯁꯤ ꯑꯩꯈꯣꯏꯒꯤ ꯑꯣꯜ ꯃꯅꯤꯄꯨꯔꯒꯤ ꯑꯣꯏꯅ ꯑꯩꯈꯣꯏꯒꯤ ꯍꯣꯠ ꯋꯥꯇꯔ ꯕꯦꯒꯁꯦ ꯑꯩꯈꯣꯏ ꯍꯥꯏꯔꯤꯕ ꯏꯌꯥꯝꯕꯁꯤ ꯍꯦꯟꯅ ꯅꯝꯕꯔ 7ꯒꯤ ꯀꯩꯅꯣ ꯇꯧꯕꯁꯦ ꯃꯣꯏꯅ ꯍꯦꯟꯅ ꯈꯪꯅ ꯍꯧꯖꯤꯛ ꯍꯥꯏꯕꯤꯈ꯭ꯔꯦ꯫ ꯑꯩꯅ ꯍꯥꯏꯕ ꯆꯤꯊꯍꯧꯕ ꯀꯌꯥ ꯂꯩꯔꯁꯨ ꯍꯧꯖꯤꯛꯀꯤꯗꯣ ꯑꯗꯨꯗ ꯍꯦꯟꯅ ꯃꯌꯥꯝꯅ ꯈꯪꯕꯤꯔꯅꯤ ꯈꯜꯂꯦ꯫ ꯑꯗꯣ